ꯁꯤꯕꯨ ꯑꯣꯔꯒꯅꯥꯏꯖ ꯇꯧꯔꯤꯕ ꯍꯥꯏꯗ People Alliance for Peace and Progress ꯃꯅꯤꯄꯨꯔꯒꯤ ꯄ꯭ꯔꯁꯤꯗꯦꯟ ꯑꯣꯏꯅ ꯂꯩꯖꯕꯅꯤ꯫ ꯑꯩꯈꯣꯏꯅ ꯉꯔꯥꯡꯗꯒꯤ ꯆꯠꯊꯔꯛꯂꯤꯕ, ꯑꯩꯒꯤ ꯑꯣꯏꯅꯗꯤ ꯏꯟꯗꯦꯐꯤꯅꯤꯠ ꯍꯪꯒꯔ ꯁ꯭ꯇ꯭ꯔꯥꯏꯛ ꯑꯣꯏꯗꯣꯏꯅꯤ꯫ ꯑꯗꯣ ꯉꯁꯤ ꯃꯌꯥꯝ ꯇꯤꯟꯕꯤꯔꯤꯁꯤꯅ ꯁꯞꯄꯣꯔꯠ ꯇꯧꯕꯤꯔꯛꯄꯅꯤ꯫ ꯑꯩꯒꯤ ꯌꯦꯠꯇ ꯐꯝꯃꯤꯁꯤꯅ, ꯑꯩꯒꯤ ꯑꯣꯏꯗ ꯐꯝꯃꯤꯁꯤꯅ ꯑꯣꯖꯥ ꯔꯃꯥꯟꯗ, ꯃꯥꯁꯨ ꯍꯧꯖꯤꯛ ꯚꯤꯂꯦꯖ ꯚꯣꯂꯨꯟꯇꯤꯌꯔ ꯐꯣꯔꯁꯀꯤ ꯃꯥꯅ ꯄ꯭ꯔꯁꯤꯗꯦꯟꯅꯤ꯫ ꯃꯥꯁꯨ ꯉꯁꯤꯗꯒꯤ ꯀꯩꯅꯣ, ꯍꯪꯒꯔ ꯁ꯭ꯇ꯭ꯔꯥꯏꯛꯁꯤ ꯌꯥꯎꯔꯛꯄꯅꯦ꯫ ꯑꯗꯨꯒ ꯑꯩꯈꯣꯏ ꯑꯣꯖꯥ ꯀꯩꯅꯣꯁꯤꯅ ꯍꯨꯏꯗ꯭ꯔꯣꯝꯗꯒꯤꯅꯤ꯫ ꯃꯥꯅ ꯑꯣꯖꯥ ꯔꯥꯖꯦꯟ ꯀꯧꯏ꯫ ꯃꯥꯁꯨ ꯍꯪꯒꯔ ꯁ꯭ꯇ꯭ꯔꯥꯏꯛꯁꯤꯗ ꯁꯞꯄꯣꯔꯠ ꯇꯧꯕ ꯑꯣꯏꯅ ꯇꯧꯔꯛꯄꯅꯤ꯫ ꯑꯗꯨꯒ ꯂꯩꯀꯥꯏ ꯑꯩꯈꯣꯏ ꯁꯤꯒꯤ ꯃꯔꯨꯑꯣꯏꯅ ꯃꯥꯂꯣꯝ ꯑꯋꯥꯡ, ꯃꯥꯂꯣꯝ ꯃꯌꯥꯏ ꯂꯩꯀꯥꯏ, ꯃꯥꯂꯣꯝ ꯃꯈꯥ, ꯃꯩꯇ꯭ꯔꯝ ꯍꯥꯏꯕ ꯖꯒꯥꯁꯤꯡꯗꯒꯤ ꯂꯥꯛꯄꯤꯕ ꯑꯩꯈꯣꯏꯒꯤ ꯏꯃꯥ ꯏꯕꯦꯟ ꯀ꯭ꯂꯕꯀꯤ ꯃꯩꯔꯥ ꯄꯥꯏꯕꯤ, ꯑꯗꯨꯒ ꯑꯄꯨꯟꯕ ꯃꯩꯇꯩ ꯏꯃꯥ ꯂꯨꯞꯀꯤ, ꯑꯃꯦꯂꯨꯞꯀꯤ ꯃꯦꯝꯕꯔꯁꯤꯡꯁꯨ ꯌꯥꯎꯔꯒ ꯑꯩꯈꯣꯏꯒꯤ ꯁꯤꯒꯤ ꯍꯪꯒꯔ ꯁ꯭ꯇ꯭ꯔꯥꯏꯛꯀꯤ ꯄ꯭ꯔꯣꯇꯦꯁꯁꯦ ꯁꯞꯄꯣꯔꯠ ꯇꯧꯕ ꯂꯥꯛꯏꯅꯤ꯫ ꯑꯗꯣ ꯍꯪꯒꯔ ꯁ꯭ꯇ꯭ꯔꯥꯏꯛꯁꯦ ꯀꯩꯗꯧꯕꯩ ꯇꯧꯔꯤꯅꯣ ꯍꯥꯏꯕ ꯇꯥꯔꯒꯗꯤ, ꯅꯍꯥꯟꯒꯤ ꯅꯨꯡꯗꯥꯡ ꯍꯥꯏꯇꯥꯔꯦ, ꯇ꯭ꯔꯣꯡꯂꯥꯎꯕꯤꯗ ꯂꯥꯏꯕꯛ ꯊꯤꯕ ꯊꯧꯗꯣꯛꯇꯨꯗ ꯃꯃꯥꯗꯨꯅ ꯁꯣꯛꯍꯜꯂꯦ, ꯑꯗꯨꯒ ꯃꯆꯥ ꯑꯅꯤꯗꯣ ꯂꯩꯈꯤꯗ꯭ꯔꯦ꯫ ꯑꯗꯨ ꯍꯥꯏꯔꯤꯕ ꯃꯤꯍꯥꯠ ꯑꯁꯤꯗ ꯆꯦꯟꯅꯔꯤꯕ ꯀꯨꯀꯤ ꯅꯥꯔꯀꯣ ꯇꯦꯔꯣꯔꯤꯁꯁꯤꯡꯁꯦ ꯃꯇꯤꯛ ꯆꯥꯕ, ꯂꯣꯒꯤ ꯃꯇꯨꯡ ꯏꯟꯅ ꯕꯨꯛ ꯇꯧꯔꯒ ꯃꯇꯤꯛ ꯆꯥꯕ ꯗꯟꯗꯤ ꯄꯤꯒꯗꯕꯅꯤ꯫ ꯂꯣꯏꯅꯅ ꯉꯔꯥꯡ ꯄ꯭ꯔꯣꯇꯦꯁꯇꯔꯁꯤꯡꯗ CRPF ꯀꯥꯡꯕꯨꯅ ꯑꯣꯄꯟꯂꯤ ꯅꯣꯡꯃꯩ ꯀꯥꯞꯇꯨꯅ ꯃꯣꯏ ꯃꯤꯑꯣꯏ ꯑꯍꯨꯝ ꯂꯩꯍꯟꯈꯤꯗꯕꯗꯣ, ꯃꯗꯨꯗ ꯆꯦꯟꯅꯔꯤꯕ CRPF ꯄꯔꯁꯅꯦꯜꯁꯤꯡꯁꯤꯁꯨ ꯕꯨꯛ ꯇꯧꯔꯒ ꯂꯣꯒꯤ ꯃꯇꯨꯡ ꯏꯟꯅ ꯃꯣꯏꯕꯨ ꯗꯟꯗꯤ ꯄꯤꯒꯗꯕꯅꯤ꯫ ꯑꯅꯤꯁꯨꯕꯗ ꯑꯩꯈꯣꯏꯅ ꯍꯥꯏꯅꯤꯡꯉꯤꯗꯤ, ꯅꯍꯥꯟꯒꯤ ꯇ꯭ꯔꯣꯡꯂꯥꯎꯕꯤꯒꯤ ꯊꯧꯗꯣꯛꯁꯦ ꯃꯔꯤ ꯂꯩꯅꯕ, ꯁꯝꯅ ꯍꯥꯏꯔꯕꯗ ꯑꯩꯈꯣꯏꯒꯤ ꯁꯦꯀ꯭ꯌꯨꯔꯤꯇꯤ ꯄꯔꯁꯅꯦꯜ ꯆꯦꯟꯅꯔꯝꯃꯣꯏ ꯍꯥꯏꯅꯤꯡꯉꯥꯏ ꯀꯩꯁꯨ ꯂꯩꯇꯦ꯫ ꯌꯥꯝ ꯅꯛꯄ ꯔꯦꯟꯖꯇ ꯇꯧꯔꯤꯕꯅꯤ, ꯃꯗꯨ ꯏꯐꯣꯡ ꯐꯣꯡꯅ ꯃꯣꯏ ꯂꯩꯅ ꯑꯗꯨꯃꯥꯏꯅ ꯇꯧꯕꯗꯣ ꯃꯣꯏ ꯌꯥꯎꯔꯝꯃꯣꯏ ꯍꯥꯏꯅꯤꯡꯉꯥꯏ ꯂꯩꯇꯦ꯫ ꯑꯗꯨꯅ ꯀꯨꯀꯤ ꯅꯥꯔꯀꯣ ꯇꯦꯔꯣꯔꯤꯁ ꯈꯛꯇꯪ ꯐꯥꯕ ꯅꯠꯇꯅ ꯖꯨꯗꯤꯁꯤꯌꯦꯜ ꯏꯟꯀ꯭ꯋꯥꯔꯤ ꯑꯃꯁꯨ ꯇꯧꯐꯝ ꯊꯣꯛꯏ ꯍꯥꯏꯕ, ꯔꯦꯁꯄꯣꯟꯁꯤꯕꯤꯂꯤꯇꯤꯁꯦ ꯀꯅꯥꯅ ꯄꯨꯗꯣꯏꯅꯣ, ꯔꯦꯁꯄꯣꯟꯁꯤꯕꯤꯂꯤꯇꯤ ꯑꯃ ꯕꯨꯛ ꯇꯧꯐꯝ ꯊꯣꯛꯑꯦꯕ꯫ ꯅꯠꯇ꯭ꯔꯒꯗꯤ ꯃꯁꯤ ꯃꯣꯏꯅ ꯏꯟꯖꯜꯂ ꯏꯟꯖꯜꯂꯒ ꯀꯨꯀꯤ ꯅꯥꯔꯀꯣ ꯇꯦꯔꯣꯔꯤꯁꯁꯤꯡꯁꯤꯅ ꯁꯨꯝ ꯇꯧꯍꯜꯂꯛꯄ, ꯀꯨꯀꯤ ꯅꯥꯔꯀꯣ ꯇꯦꯔꯣꯔꯤꯁ ꯑꯃꯅꯤ ꯑꯃꯅꯤ ꯐꯥꯔꯒ ꯁꯨꯝ ꯂꯣꯏꯁꯤꯟꯕꯅꯗꯤ ꯌꯥꯔꯣꯏ꯫ ꯀꯅꯥꯅ, who will held the responsibility ꯍꯥꯏꯕꯁꯦ ꯑꯩꯈꯣꯏ ꯃꯌꯦꯛ ꯁꯦꯡꯅ ꯈꯪꯃꯤꯟꯅꯕ ꯑꯃ ꯆꯪꯉꯤ꯫ ꯑꯗꯨꯅ ꯑꯩꯈꯣꯏꯅ ꯑꯃꯨꯛꯀ ꯍꯟꯅ ꯑꯩꯅ ꯔꯤꯀ꯭ꯋꯦꯁ ꯇꯧꯅꯤꯡꯕꯗꯤ ꯍꯧꯖꯤꯛꯀꯤ ꯑꯩꯈꯣꯏꯒꯤ ꯑꯣꯅꯔꯦꯕꯜ ꯑꯩꯈꯣꯏꯒꯤ CM, ꯑꯩꯈꯣꯏꯒꯤ ꯇꯥꯃꯣ ꯈꯦꯝꯆꯥꯟ, ꯑꯗꯒꯤ ꯃꯔꯤ ꯂꯩꯅꯕ ꯑꯣꯊꯣꯔꯤꯇꯤ, ꯑꯩꯈꯣꯏꯒꯤ ꯍꯣꯝꯁꯨ ꯄꯥꯏꯕꯤꯔꯤꯕ ꯑꯩꯈꯣꯏ ꯇꯥꯃꯣ, ꯀꯩꯅꯣ, ꯒꯣꯕꯤꯟꯗꯥꯁ, ꯍꯥꯏꯔꯤꯕ ꯀꯨꯀꯤ ꯅꯥꯔꯀꯣ ꯇꯦꯔꯣꯔꯤꯁꯁꯤꯡꯁꯤꯅ ꯁꯥꯟꯅꯔꯛꯏꯕ ꯔꯣꯜꯁꯦ ꯀꯔꯤꯅꯣ ꯃꯌꯦꯛ ꯁꯦꯡꯅ ꯈꯪꯕꯤꯌꯨ꯫ ꯑꯗꯨꯒ ꯃꯣꯏꯅ ꯇꯧꯔꯤꯁꯦ ꯇꯨꯡ ꯀꯣꯏꯅ ꯑꯃꯨꯛ ꯍꯟꯅ ꯊꯣꯛꯇꯅꯕ ꯃꯣꯏꯕꯨ ꯃꯇꯤꯛ ꯆꯥꯕ ꯗꯟꯗꯤ ꯑꯃꯒ ꯂꯣꯏꯅꯅ ꯗꯟꯗꯤ ꯄꯤꯕ ꯌꯥꯅꯕ ꯑꯦꯛꯁꯟꯁꯦ as soon as possible ꯃꯁꯤ ꯂꯧꯈꯠꯄꯤꯌꯨ ꯍꯥꯏꯕꯁꯦ ꯃꯌꯥꯝꯒꯤ ꯑꯄꯤꯜ꯫ ꯇꯥꯃꯣ, ꯆꯔꯥ ꯍꯦꯟꯕꯁꯦ ꯀꯔꯝꯕ ꯗꯤꯃꯥꯟ ꯄꯤꯗ꯭ꯔꯤꯐꯥꯎ ꯍꯦꯟꯗꯣꯏꯅꯣ ꯍꯥꯏꯕꯗꯣ ꯏꯟꯗꯤꯐꯤꯅꯤꯠ ꯍꯥꯏꯕꯤꯔꯕꯅꯤꯅ꯫ ꯏꯟꯗꯦꯐꯤꯅꯤꯠ ꯍꯥꯏꯁꯦ ꯉꯁꯥꯏꯒꯤ ꯃꯣꯏ ꯑꯍꯨꯝ ꯐꯥꯔꯦꯗꯤ ꯍꯥꯏ, ꯁꯤꯗ ꯀꯔꯝꯕ ꯃꯑꯣꯡꯗ ꯆꯪꯁꯤꯟꯗꯣꯏꯅꯣ, ꯀꯔꯝꯕ ꯃꯑꯣꯡꯗ ꯃꯣꯏꯁꯦ ꯇ꯭ꯔꯥꯌꯦꯜ ꯀꯃꯥꯏꯅ ꯇꯧꯗꯣꯏꯅꯣ, ꯃꯣꯏꯁꯦ ꯄꯨꯔꯥ ꯒ꯭ꯔꯨꯞ ꯇꯧꯔꯕ, ꯐꯖꯅ ꯐꯥꯕꯩ ꯋꯥꯅꯤ, ꯃꯣꯏꯁꯦ ꯃꯔꯥꯜ ꯂꯩꯔꯕ꯭ꯔꯥ ꯂꯩꯇ꯭ꯔꯤꯕ꯭ꯔꯥ ꯍꯥꯏꯕꯁꯤ ꯇꯁꯦꯡꯅ ꯈꯪꯗ꯭ꯔꯤ ꯍꯧꯖꯤꯛꯐꯥꯎꯗ꯫ ꯃꯔꯥꯜ ꯂꯩꯔꯦ ꯍꯥꯏꯔꯒꯗꯤ, then ꯃꯔꯥꯜ ꯂꯩꯕ ꯈꯛꯇ ꯅꯠꯇꯅ ꯑꯩꯅ ꯉꯁꯥꯏ ꯅꯝꯕꯔ 2ꯗ ꯍꯥꯏꯕꯗꯣ, ꯔꯦꯁꯄꯣꯟꯁꯤꯕꯤꯂꯤꯇꯤꯁꯦ ꯀꯅꯥꯅ ꯄꯨꯗꯣꯏꯅꯣ ꯍꯥꯏꯕ ꯑꯃ꯫ ꯀꯨꯀꯤ ꯅꯥꯔꯀꯣ ꯇꯦꯔꯣꯔꯤꯁ ꯑꯍꯨꯝ ꯃꯔꯤ ꯐꯥꯕꯗꯨꯅ ꯌꯥꯔꯣꯏ, ꯀꯅꯥꯅ ꯄꯨꯗꯣꯏꯅꯣ, ꯃꯅꯥꯛꯇ ꯂꯩꯕ ꯁꯦꯀ꯭ꯌꯨꯔꯤꯇꯤ ꯄꯥꯔꯁꯟ ꯆꯦꯟꯅꯗꯣꯔꯤꯕ꯭ꯔꯥ ꯆꯦꯟꯅꯔꯣꯏꯗꯧꯔꯤꯕ꯭ꯔꯥ, ꯑꯗꯨꯒꯤꯗꯃꯛꯇ ꯖꯨꯗꯤꯁꯤꯌꯦꯜ ꯏꯟꯀ꯭ꯋꯥꯔꯤ ꯑꯃ ꯇꯧꯒꯗꯧꯅꯤ꯫ ꯍꯥꯏꯔꯤꯕꯁꯤꯡꯁꯦ ꯇꯧꯗ꯭ꯔꯤꯐꯥꯎꯗꯤ ꯑꯩꯈꯣꯏ ꯏꯟꯗꯦꯐꯤꯅꯤꯠ, ꯑꯟꯇꯤꯜ ꯑꯦꯟ ꯑꯟꯂꯦꯁ ꯇꯧꯗ꯭ꯔꯤꯐꯥꯎꯗꯤ ꯑꯩꯈꯣꯏ ꯆꯔꯥ ꯍꯦꯟꯕꯒꯤ ꯈꯣꯡꯖꯪ꯫